ꯍꯣꯔꯦꯟ ꯂꯥꯛꯄ ꯃꯇꯨꯡ ꯐꯥꯔꯦ꯫ ꯑꯦꯝꯁꯨ, ꯑꯦꯝꯑꯦꯁꯑꯦꯐ, ꯗꯦꯁꯥꯝ, ꯀꯦꯑꯦꯁꯑꯦ, ꯁꯨꯛ ꯑꯃꯗꯤ ꯑꯦꯝꯁꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯍꯩꯔꯣꯏ ꯂꯨꯞ ꯇꯔꯨꯛꯀꯤ ꯄꯥꯎꯒꯤ ꯃꯤꯐꯝ ꯑꯁꯤꯗ ꯃꯍꯩꯔꯣꯏ ꯂꯨꯞ ꯇꯔꯨꯛꯀꯤ ꯃꯍꯨꯠ ꯁꯤꯟꯖꯔꯒ ꯃꯌꯥꯝꯗ ꯄꯥꯎ ꯊꯝꯖꯒꯗꯧꯔꯤꯕ ꯑꯩ ꯃꯌꯦꯡꯕꯝ ꯁꯣꯃꯣꯔꯖꯤꯠ ꯃꯩꯇꯩ, ꯄ꯭ꯔꯁꯤꯗꯦꯟꯠ ꯗꯦꯁꯥꯝꯅꯤ, ꯑꯗꯨꯒ ꯃꯍꯩꯔꯣꯏ ꯂꯨꯞ ꯇꯔꯨꯛꯀꯤ ꯋꯥꯉꯥꯡꯂꯣꯏ ꯑꯃ ꯑꯣꯏꯅ ꯋꯥꯐꯝꯁꯤ ꯊꯝꯖꯒꯗꯕꯅꯤ꯫ ꯑꯩꯈꯣꯏ ꯂꯝꯗꯝꯁꯤꯗ ꯑꯩꯈꯣꯏ ꯃꯔꯨꯑꯣꯏꯅ ꯁ꯭ꯀꯨꯜ ꯑꯦꯖꯨꯀꯦꯁꯟ ꯑꯗꯨꯒ ꯀꯣꯂꯦꯖꯀꯤ ꯂꯩꯔꯤꯕ ꯃꯍꯩꯔꯣꯏꯁꯤꯡꯅ ꯁꯤꯖꯤꯟꯅꯔꯤꯕ ꯌꯨꯅꯤꯐꯣꯔꯝꯁꯤ ꯑꯩꯈꯣꯏ ꯆꯍꯤ ꯀꯌꯥꯒꯤ ꯃꯃꯥꯡꯗꯒꯤ ꯍꯧꯔꯀꯥꯟꯗ ꯑꯩꯈꯣꯏꯒꯤ ꯂꯝꯗꯝ ꯑꯁꯤꯗ ꯄꯨꯊꯣꯛꯆꯕ ꯄꯣꯠꯊꯣꯛꯁꯤꯡꯅ ꯁꯥꯕ, ꯑꯩꯈꯣꯏꯒꯤ ꯏꯌꯣꯡꯗ ꯁꯥꯕ, ꯑꯗꯨꯒ ꯇꯣꯉꯥꯟꯕ ꯁꯤꯗ ꯁꯥꯕ, ꯑꯩꯈꯣꯏ ꯁꯤꯗ ꯄꯨꯊꯣꯛꯄ ꯑꯃꯁꯨꯡ ꯁꯤꯗ ꯁꯥꯕ ꯃꯌꯥꯝꯁꯤꯅ ꯑꯩꯈꯣꯏ ꯁꯤꯖꯤꯟꯅꯅꯕ ꯍꯥꯏꯕ ꯋꯥꯐꯝꯁꯤ ꯑꯩꯈꯣꯏ ꯃꯍꯩꯔꯣꯏ ꯂꯨꯞ ꯀꯌꯥꯗꯒꯤ ꯊꯝꯕ, ꯑꯗꯨꯒ ꯃꯍꯩꯔꯣꯏ ꯂꯨꯞ ꯇꯔꯨꯛꯀꯤ ꯃꯥꯏꯀꯩꯗꯒꯤꯁꯨ ꯃꯁꯤ ꯑꯗꯨꯝ ꯍꯥꯏꯔꯒ ꯂꯥꯛꯄ ꯋꯥꯐꯝ ꯑꯃꯅꯤ꯫ ꯍꯥꯏꯔꯤꯕ ꯋꯥꯐꯝꯁꯤ ꯑꯩꯈꯣꯏꯅ ꯁꯨꯝ ꯍꯥꯏꯔꯒꯁꯨ, ꯑꯗꯨꯒ ꯃꯁꯤ ꯃꯤꯌꯥꯝꯅ ꯁꯨꯝ ꯈꯟꯅꯔꯒꯁꯨ, ꯇꯁꯦꯡꯅ ꯃꯄꯨꯡ ꯐꯥꯅ ꯃꯁꯤ ꯊꯕꯛ ꯑꯣꯏꯅ ꯑꯣꯟꯊꯣꯛꯄꯗꯤ, ꯆꯥꯝꯃꯗ 100 ꯊꯕꯛ ꯑꯣꯏꯅ ꯑꯣꯟꯊꯣꯛꯄꯗꯤ ꯍꯧꯖꯤꯛ ꯐꯥꯎꯕ ꯉꯝꯗꯕꯒꯤ ꯐꯤꯕꯝ ꯑꯗꯨꯗ ꯂꯩ꯫ ꯃꯁꯤꯒꯤ ꯃꯇꯥꯡꯁꯤꯗ ꯉꯁꯤ ꯃꯍꯩꯔꯣꯏ ꯂꯨꯞ ꯇꯔꯨꯛꯀꯤ ꯃꯥꯏꯀꯩꯗꯒꯤ ꯊꯝꯖꯅꯤꯡꯕꯗꯤ, ꯍꯥꯟꯅꯗꯒꯤ ꯍꯧꯔꯒ ꯑꯩꯈꯣꯏ ꯈꯔ ꯃꯈꯩ ꯁꯦꯝꯗꯣꯛꯇꯅ ꯃꯁꯤ ꯂꯥꯛꯄꯁꯤꯗꯒꯤ ꯍꯦꯟꯅ ꯀꯟꯁꯤꯟꯕ ꯍꯥꯏꯕ ꯇꯥꯔꯦ, ꯂꯥꯛꯏꯕ ꯁꯦꯁꯟ 2025, 26ꯀꯤ, 27ꯒꯤ ꯁꯤꯒꯤ ꯁꯦꯁꯟꯁꯤꯗꯒꯤ ꯍꯧꯔꯀꯥꯟꯗ ꯑꯩꯈꯣꯏ ꯁ꯭ꯀꯨꯜ ꯑꯦꯖꯨꯀꯦꯁꯟ ꯑꯃꯁꯨꯡ ꯑꯩꯈꯣꯏ ꯀꯣꯂꯦꯖꯀꯤ ꯂꯩꯔꯤꯕ ꯃꯍꯩꯔꯣꯏꯁꯤꯡꯅ ꯁꯤꯖꯤꯟꯅꯔꯤꯕ ꯃꯥꯒꯤ ꯃꯍꯩꯁꯪꯗꯨꯒꯤ ꯌꯨꯅꯤꯐꯣꯔꯝ ꯃꯌꯥꯝꯁꯤ ꯑꯩꯈꯣꯏꯒꯤ ꯂꯝꯗꯝ ꯑꯁꯤꯗ ꯁꯥꯖꯕ, ꯂꯝꯗꯝ ꯑꯁꯤꯗ ꯄꯨꯊꯣꯛꯄ ꯐꯤꯔꯣꯜꯁꯤꯡ, ꯄꯣꯠꯊꯣꯛꯁꯤꯡꯅ ꯑꯩꯈꯣꯏ ꯌꯨꯝꯐꯝ ꯑꯣꯏꯔꯀꯥꯟꯗ ꯑꯩꯈꯣꯏ ꯁꯤꯖꯤꯟꯅꯅꯕ ꯍꯣꯠꯅꯃꯤꯟꯅꯁꯤ ꯍꯥꯏꯗꯅ ꯑꯍꯥꯟꯕꯗ ꯑꯥꯄꯤꯜ ꯇꯧꯖꯔꯤ꯫ ꯈꯨꯗꯝ ꯑꯃ ꯑꯣꯏꯅ ꯍꯥꯏꯔꯀꯥꯟꯗ ꯑꯩꯈꯣꯏꯒꯤ ꯅꯨꯄꯤ ꯃꯍꯩꯔꯣꯏꯁꯤꯡꯅ ꯀ꯭ꯂꯥꯁ 8ꯇꯒꯤ ꯍꯧꯔꯀꯥꯟꯗ ꯃꯊꯛ ꯐꯥꯎꯕꯗ ꯁꯦꯠꯂꯤꯕ ꯐꯅꯦꯛ ꯍꯥꯏꯔꯀꯥꯟꯗ, ꯐꯅꯦꯛꯁꯤ ꯁꯦꯠꯍꯟꯅꯅꯕꯒꯤ ꯑꯣꯏꯕ ꯈꯣꯡꯖꯪꯁꯤ ꯑꯩꯈꯣꯏ ꯃꯌꯥꯝ ꯑꯃ ꯇꯥꯡꯀꯛ ꯀꯌꯥꯗ ꯃꯁꯤ ꯁ꯭ꯀꯔꯠ ꯁꯦꯠꯂꯝꯕꯗꯒꯤ ꯐꯅꯦꯛ ꯁꯦꯠꯍꯟꯅꯕꯒꯤ, ꯑꯗꯨꯒ ꯀꯣꯂꯦꯖ ꯑꯦꯖꯨꯀꯦꯁꯟꯗꯁꯨ ꯐꯅꯦꯛ ꯍꯥꯏꯁꯤ ꯌꯥꯝꯅ ꯃꯔꯨ ꯑꯣꯏ, ꯍꯥꯏꯗꯤ ꯁꯣꯏꯗꯅ ꯃꯥꯒꯤ ꯌꯨꯅꯤꯐꯣꯔꯝ ꯑꯃ ꯑꯣꯏꯅ ꯇꯧꯅꯅꯕ ꯍꯣꯠꯅꯔꯛꯄꯁꯤ ꯑꯩꯈꯣꯏ ꯌꯥꯝ ꯀꯟꯅ ꯃꯌꯥꯝꯒꯤ ꯑꯀꯟꯕ ꯁ꯭ꯇ꯭ꯔꯒꯜ ꯑꯃꯒ ꯇꯧꯔꯛꯄꯅꯤ꯫ ꯑꯗꯨꯕꯨ ꯃꯁꯤ ꯍꯧꯖꯤꯛ ꯐꯅꯦꯛ ꯁꯦꯠꯍꯟꯕ ꯉꯝꯃꯒꯁꯨ, ꯇꯁꯦꯡꯅ ꯃꯍꯩꯔꯣꯏꯁꯤꯡꯅ ꯁꯦꯠꯂꯤꯕ ꯐꯅꯦꯛꯁꯤ ꯑꯩꯈꯣꯏꯒꯤ ꯂꯝꯗꯝꯁꯤꯒꯤ ꯏꯌꯣꯡꯗ ꯁꯥꯖꯕ, ꯑꯩꯈꯣꯏ ꯁꯤꯗ ꯄꯥꯋꯔ ꯂꯨꯝ ꯑꯣꯏꯇꯥꯔꯒꯁꯨ, ꯃꯗꯨꯗꯒꯤ ꯑꯩꯈꯣꯏ ꯁꯤꯗꯒꯤ ꯁꯥꯖꯔꯛꯄ ꯀꯌꯥꯝꯅ ꯑꯩꯈꯣꯏꯒꯤ ꯄ꯭ꯔꯥꯏꯚꯦꯠ ꯁ꯭ꯀꯨꯜ ꯑꯣꯏꯔꯁꯨ, ꯒꯚꯔꯟꯃꯦꯟꯠꯀꯤ ꯑꯣꯏꯔꯁꯨ, ꯃꯁꯤ ꯂꯩꯔꯀꯥꯟꯗ ꯃꯍꯩꯔꯣꯏꯁꯤꯡꯅ ꯁꯦꯠꯍꯜꯂꯤꯕꯒꯦ ꯍꯥꯏꯕꯁꯤꯗꯤ ꯑꯆꯧꯕ ꯋꯥꯍꯪ ꯑꯃ ꯊꯣꯛꯂꯛꯂꯤ꯫ ꯑꯗꯨꯅ ꯃꯁꯤꯗ ꯐꯅꯦꯛ ꯁꯦꯠꯄ ꯍꯥꯏꯕꯁꯤꯗ ꯑꯅꯤꯅꯤ, ꯑꯩꯈꯣꯏꯒꯤ ꯀꯜꯆꯔꯒꯤ, ꯑꯩꯈꯣꯏꯒꯤ ꯐꯨꯔꯨꯞ ꯃꯌꯥꯝ ꯇꯥꯔꯒꯁꯨ ꯐꯅꯦꯛ ꯍꯥꯏꯁꯤ ꯑꯩꯈꯣꯏ ꯀꯥꯡꯂꯨꯞ ꯐꯨꯔꯨꯞ ꯅꯥꯏꯗꯅ ꯁꯦꯠꯄ ꯄꯣꯠ ꯑꯃꯅꯤ꯫ ꯑꯅꯤꯁꯨꯕꯗ, ꯑꯩꯈꯣꯏꯒꯤ ꯂꯝꯗꯝꯁꯤꯗꯒꯤ ꯏꯌꯣꯡꯗꯒꯤ ꯁꯥꯖꯕ ꯅꯠꯇ꯭ꯔꯒ ꯄꯥꯋꯔꯂꯨꯝꯁꯤꯗ ꯃꯐꯝꯁꯤꯗ ꯁꯥꯖꯕ ꯄꯣꯠꯅ ꯑꯩꯈꯣꯏꯒꯤ ꯂꯩꯔꯒ ꯃꯁꯤꯒꯤ ꯄꯣꯠꯊꯣꯛꯁꯤ ꯑꯣꯏꯅ ꯁꯤꯖꯤꯟꯅꯕ ꯑꯣꯏꯕ ꯇꯥꯔꯒꯗꯤ ꯑꯩꯈꯣꯏꯒꯤ ꯁꯦꯟꯃꯤꯠꯂꯣꯟꯗꯁꯨ ꯑꯆꯧꯕ ꯑꯩꯈꯣꯏꯒꯤ ꯀꯥꯟꯅꯕ ꯑꯃ ꯄꯤꯒꯅꯤ ꯍꯥꯏꯕꯁꯤ ꯃꯍꯩꯔꯣꯏ ꯂꯨꯞ ꯆꯔꯨꯛꯀꯤ ꯌꯥꯝꯅ ꯆꯦꯠꯅ ꯊꯥꯖꯖꯕꯅꯤ꯫ ꯑꯗꯨꯅ ꯍꯥꯏꯔꯤꯕꯁꯤꯒꯤ ꯃꯇꯥꯡꯗ ꯑꯩꯈꯣꯏꯅ ꯌꯥꯝꯅ ꯀꯟꯅ ꯑꯄꯤꯜ ꯇꯧꯖꯅꯤꯡꯕꯗꯤ, ꯑꯗꯨꯒ ꯁꯦꯛꯁꯟ ꯈꯨꯗꯤꯡꯃꯛꯇ, ꯃꯔꯨꯑꯣꯏꯅ ꯁ꯭ꯀꯨꯜ ꯇꯧꯕꯤꯔꯤꯕꯁꯤꯡ, ꯕꯣꯊ ꯒꯚꯔꯟꯃꯦꯟꯠ ꯑꯃꯁꯨꯡ ꯄ꯭ꯔꯥꯏꯚꯦꯠ ꯃꯌꯥꯝꯗ, ꯑꯗꯨꯒ ꯍꯦꯗ ꯑꯣꯐ ꯏꯟꯁꯇꯤꯇ꯭ꯌꯨꯁꯟ ꯂꯩꯕꯤꯔꯤꯕ ꯃꯌꯥꯝꯗ ꯑꯩꯈꯣꯏꯅ ꯑꯄꯤꯜ ꯇꯧꯖꯅꯤꯡꯕꯗꯤ, ꯂꯥꯛꯏꯕ ꯁꯦꯁꯟ 2026ꯇꯒꯤꯗꯤ ꯍꯥꯟꯅ ꯍꯥꯟꯅ ꯑꯩꯈꯣꯏ ꯐꯅꯦꯛ ꯍꯥꯏꯔꯒꯁꯨ ꯃꯁꯛꯇꯤ ꯑꯩꯈꯣꯏꯒꯤ ꯁꯤꯁꯨ ꯃꯥꯟꯕ, ꯑꯗꯨꯒ ꯃꯄꯥꯟꯗꯒꯤ ꯑꯩꯈꯣꯏ ꯄꯨꯁꯜꯂꯛꯑꯒ ꯇꯧꯋꯦ ꯍꯥꯏꯕꯁꯤ ꯑꯩꯈꯣꯏꯅꯁꯨ ꯃꯌꯥꯝ ꯑꯃ ꯇꯥꯕ ꯂꯩꯔꯦ, ꯈꯪꯖꯕ ꯂꯩꯔꯦ꯫ ꯃꯁꯤ ꯁꯨꯡꯇꯧ ꯇꯧꯕꯤꯒꯅꯨ꯫ ꯑꯩꯈꯣꯏꯒꯤ ꯂꯝꯗꯝꯁꯤꯗ ꯏꯌꯣꯡꯗ ꯁꯥꯖꯔꯤꯕ ꯄꯣꯠꯊꯣꯛ ꯃꯌꯥꯝꯁꯤ ꯂꯩꯔꯀꯥꯟꯗ ꯑꯩꯈꯣꯏꯒꯤ ꯇꯁꯦꯡꯅ ꯐꯅꯦꯛ ꯍꯥꯏꯔꯁꯨ, ꯑꯗꯨꯒ ꯑꯇꯩ ꯑꯇꯩ ꯃꯌꯥꯝꯁꯨ, ꯃꯔꯨꯑꯣꯏꯅ ꯐꯅꯦꯛ ꯑꯁꯤ ꯌꯥꯝ ꯃꯔꯥꯡ ꯀꯥꯏꯅ ꯄꯨꯊꯣꯛꯄ ꯑꯃꯅꯤ꯫ ꯑꯗꯣ ꯑꯇꯩ ꯑꯇꯩ ꯃꯌꯥꯝꯁꯤꯁꯨ ꯍꯦꯛ ꯑꯩꯈꯣꯏꯒꯤ ꯏꯔꯝꯗꯝꯁꯤꯗꯒꯤ ꯐꯪꯖꯕ ꯍꯥꯏꯇꯥꯔꯦ, ꯃꯁꯤꯗ ꯇꯧꯕ ꯌꯥꯕ ꯃꯌꯥꯝꯁꯤꯗꯤ ꯁ꯭ꯀꯨꯜ ꯌꯨꯅꯤꯐꯣꯔꯝꯁꯤꯡꯁꯤꯗ ꯁꯤꯖꯤꯟꯅꯅꯕ ꯑꯩꯈꯣꯏ ꯍꯣꯠꯅꯃꯤꯟꯅꯁꯤ ꯍꯥꯏꯗꯅ ꯑꯄꯤꯜ ꯇꯧꯖꯕꯒ ꯂꯣꯏꯅꯅ, ꯃꯁꯤꯒꯤ ꯃꯇꯥꯡꯗ ꯇꯣꯉꯥꯟ ꯇꯣꯉꯥꯟꯕ ꯄ꯭ꯔꯥꯏꯚꯦꯠ ꯁ꯭ꯀꯨꯜ ꯇꯧꯕꯤꯔꯤꯕꯁꯤꯡ, ꯒꯚꯔꯟꯃꯦꯟꯠꯀꯤ ꯂꯩꯔꯤꯕ ꯍꯦꯗ ꯑꯣꯐ ꯏꯟꯁꯇꯤꯇ꯭ꯌꯨꯁꯟꯁꯤꯡ, ꯃꯔꯤ ꯂꯩꯅꯕ ꯑꯣꯊꯣꯔꯤꯇꯤꯁꯤꯡꯁꯤꯁꯨ ꯃꯍꯩꯔꯣꯏ ꯂꯨꯞ ꯇꯔꯨꯛꯅ ꯎꯅꯔꯒ, ꯑꯃꯗꯤ ꯇꯣꯉꯥꯟ ꯇꯣꯉꯥꯟꯕ ꯃꯁꯤꯒꯤ ꯑꯩꯈꯣꯏꯒꯤ ꯈꯟꯅꯕꯒꯤ, ꯑꯗꯨꯒ ꯃꯁꯤꯒꯤ ꯊꯕꯛ ꯑꯣꯏꯅ ꯇꯁꯦꯡꯅ ꯄꯥꯡꯊꯣꯛꯅꯅꯕꯒꯤ ꯈꯣꯡꯖꯪꯁꯤꯡ ꯃꯊꯪꯒꯤ ꯁꯦꯁꯟꯁꯤ ꯌꯧꯗ꯭ꯔꯤꯉꯩ ꯃꯔꯛꯇ ꯑꯩꯈꯣꯏ ꯄꯥꯡꯊꯣꯛꯆꯔꯒꯅꯤ ꯍꯥꯏꯗꯅ ꯃꯦꯗꯤꯌꯥꯒꯤ ꯃꯐꯝꯗ ꯊꯝꯖꯔꯤ꯫